ꯍꯥꯏ ꯃꯌꯥꯝ, ꯃꯌꯥꯝ ꯉꯁꯤꯒꯤ ꯚꯤꯗꯤꯑꯣꯁꯤꯗꯤꯀꯣ, ꯒꯦꯠ ꯔꯦꯗꯤ ꯋꯤꯠ ꯃꯤ ꯍꯥꯏꯔꯒꯁꯨ ꯌꯥꯔꯦ, ꯄ꯭ꯔꯣꯒ꯭ꯔꯥꯝ ꯑꯃ ꯆꯠꯇꯣꯏꯅꯦꯕꯀꯣ꯫ ꯑꯗꯨꯗ ꯑꯩꯅ ꯀꯔꯝ ꯍꯥꯏꯅ ꯂꯣꯏꯁꯤꯜꯂ ꯆꯠꯂꯤ ꯍꯥꯏꯕꯗꯣ ꯃꯌꯥꯝꯗ ꯁꯨꯝ ꯁꯤꯌꯔ ꯇꯧꯖꯔꯛꯀꯦꯀꯣ꯫ ꯈꯔ ꯁꯨꯝ ꯁꯤꯝꯄꯜ ꯑꯣꯏꯅ ꯁꯨꯝ ꯀꯦꯔ ꯆꯠꯇꯣꯏꯅꯤ, ꯃꯔꯝꯗꯤ ꯍꯧꯖꯤꯛꯁꯦ ꯃꯌꯥꯝ ꯈꯪꯉꯤꯗꯨꯅꯤꯀꯣ, ꯀꯥꯂꯦꯟꯒꯤ ꯅꯨꯡꯁꯥꯁꯤꯒꯀꯣ ꯍꯦꯚꯤ ꯃꯦꯀꯞ ꯀꯩꯀꯥꯁꯦ ꯌꯦꯡꯕ ꯃꯇꯝꯗ ꯐꯖꯗꯦ, ꯑꯗꯨꯒ ꯂꯣꯡ ꯂꯥꯁꯇꯤꯡꯁꯨ ꯑꯣꯏꯗꯦꯀꯣ꯫ ꯑꯗꯣ ꯌꯦꯡꯃꯤꯟꯅꯔꯁꯤ ꯀꯃꯥꯏ ꯀꯃꯥꯏꯅ ꯇꯧꯏ ꯍꯥꯏꯕꯗꯣ꯫ ꯑꯍꯥꯟꯕꯗ ꯁ꯭ꯀꯤꯟ ꯀꯦꯌꯔ ꯇꯧꯔ ꯂꯥꯛꯆꯔꯦꯀꯣ꯫ ꯁ꯭ꯀꯤꯟ ꯀꯦꯌꯔꯒ ꯃꯦꯀꯞꯀ ꯃꯔꯛꯁꯤꯗ ꯒꯦꯞ ꯈꯔ ꯊꯝꯕꯤꯒꯅꯤ꯫ ꯑꯍꯥꯟꯕꯗꯀꯣ ꯁ꯭ꯀꯤꯟ ꯀꯦꯌꯔ ꯇꯧꯔ ꯂꯣꯏꯖꯔꯦ꯫ ꯑꯗꯨꯒ ꯑꯩꯅ ꯍꯧꯖꯤꯛ ꯆꯠꯂꯤꯕꯁꯦ ꯗꯦ ꯇꯥꯏꯝꯅꯦꯕꯀꯣ꯫ ꯍꯥꯏꯕꯗꯤ ꯏꯚꯤꯅꯤꯡ ꯁꯨꯝ ꯍꯥꯏꯔꯒꯦꯀꯣ, ꯄꯨꯡ 3:30, 4ꯀꯣ, ꯄꯨꯡ 4ꯒꯤ ꯑꯗꯨꯋꯥꯏꯗꯅꯦꯕꯀꯣ꯫ ꯑꯗꯨꯅ ꯑꯩ ꯁꯟꯁꯀ꯭ꯔꯤꯟ ꯇꯩꯔꯦ, ꯄ꯭ꯔꯥꯏꯃꯔ ꯇꯩ ꯂꯣꯏꯔꯦ꯫ ꯄ꯭ꯔꯥꯏꯃꯔ ꯑꯃꯗꯤ ꯐꯥꯎꯟꯗꯦꯁꯟ ꯑꯅꯤꯁꯤꯒꯤ ꯃꯔꯛꯁꯤꯗꯁꯨꯀꯣ ꯒꯦꯞ ꯈꯔ ꯊꯝꯕꯤꯌꯨ꯫ ꯃꯔꯝꯗꯤꯀꯣ ꯐꯖꯅ ꯄ꯭ꯔꯗꯛ ꯇꯩꯈꯤꯕꯁꯤꯅ ꯑꯣꯏꯈꯤꯅꯕ, ꯃꯥꯒꯤ ꯊꯕꯛꯇꯣ ꯐꯖꯅ ꯇꯧꯊꯕ ꯉꯝꯅꯕ꯫ ꯑꯗꯨꯒꯤ ꯃꯇꯨꯡꯗ ꯃꯌꯥꯝ ꯌꯦꯡꯉꯣ, ꯍꯧꯖꯤꯛꯁꯦ ꯎꯔꯤꯡ ꯀꯩꯀꯛ ꯂꯩꯕꯅꯤꯅ, ꯗꯥꯛ ꯀꯩꯀꯛ ꯂꯩꯕꯅꯤꯅ ꯑꯩꯅ ꯀꯟꯁꯤꯜ ꯇꯧꯔꯦ꯫ ꯑꯩꯅ ꯉꯁꯤ ꯁꯤꯖꯤꯟꯅꯔꯤꯕ ꯀꯟꯁꯤꯜ ꯀꯂꯔꯁꯦꯀꯣ, ꯌꯥꯝꯗꯤ ꯍꯦꯟꯅ ꯗꯥꯔꯛ ꯑꯣꯏꯕ ꯅꯠꯇꯦꯀꯣ꯫ ꯀꯩꯀꯛꯇꯤ ꯑꯩ ꯍꯦꯚꯤ ꯀꯩꯀꯛꯇꯤ ꯑꯝꯇ ꯇꯧꯔꯣꯏꯕ ꯉꯁꯤꯁꯦ, ꯈꯔ ꯁꯨꯝ ꯂꯥꯏꯠ ꯑꯣꯏꯅ ꯀꯂꯔꯁꯦ ꯌꯥꯝ ꯂꯤꯛ ꯂꯤꯛꯅ ꯁꯤꯖꯤꯟꯅꯗꯣꯏꯅꯦꯕꯀꯣ꯫ ꯍꯧꯖꯤꯛ ꯀꯟꯁꯤꯜ ꯇꯧꯔ ꯂꯣꯏꯔ ꯃꯇꯨꯡꯗ ꯐꯥꯎꯟꯗꯦꯁꯟ ꯑꯃ ꯂꯧꯔꯦ꯫ ꯃꯌꯥꯝ ꯑꯩꯅ ꯍꯥꯏꯖꯔꯦꯀꯣ, ꯑꯩ ꯍꯧꯖꯤꯛ ꯀꯔꯤ ꯍꯦꯚꯤ ꯀꯩꯀꯛ ꯑꯝꯇ ꯇꯧꯔꯣꯏ꯫ ꯃꯔꯝ ꯑꯗꯨꯅ ꯈꯔ ꯈꯔ ꯁꯨꯝ ꯈꯖꯤꯛ ꯈꯖꯤꯛ ꯁꯨꯝ ꯄ꯭ꯔꯣꯗꯛꯁꯦ ꯈꯔ ꯂꯤꯛꯅ ꯁꯤꯖꯤꯟꯅꯅꯤ꯫ ꯃꯌꯥꯝ ꯚꯤꯗꯤꯑꯣꯁꯨ ꯁꯨꯝ ꯌꯦꯡꯕꯤꯔꯣ꯫ ꯐꯥꯎꯟꯗꯦꯁꯟ ꯑꯃ ꯂꯧꯔꯦ꯫ ꯑꯩꯅ ꯂꯧꯔꯤꯕꯁꯦ ꯏꯟꯁꯥꯏꯠꯀꯤ ꯐꯨꯜ ꯀꯚꯔꯦꯖ HD foundation ꯑꯗꯨꯒꯤꯗꯨꯅꯦꯕꯀꯣ꯫ ꯁꯤꯒꯤꯁꯦꯀꯣ ꯐꯨꯜ ꯀꯚꯔꯦꯖ ꯍꯥꯏꯅ ꯁꯨꯝ ꯊꯥꯕꯒꯤ ꯋꯥꯔꯤꯅꯤ꯫ ꯁꯤꯒꯤꯁꯦ ꯐꯨꯜ ꯀꯚꯔꯦꯖ ꯅꯠꯇꯦ꯫ ꯍꯣꯏ, ꯁꯤꯒꯤꯁꯦ ꯕꯤꯜꯗꯦꯕꯜ ꯑꯣꯏꯕ ꯐꯥꯎꯟꯗꯦꯁꯟꯅꯦ꯫ ꯍꯥꯏꯕꯗꯤ ꯑꯩꯈꯣꯏꯅ ꯁꯨꯝ ꯃꯤꯗꯤꯌꯝ ꯀꯚꯔꯦꯖꯇꯒꯤ ꯁꯨꯝ ꯑꯅꯤꯔꯛꯀ ꯁꯨꯝ ꯂꯦꯌꯔ ꯇꯧꯔꯒ ꯁꯨꯝ ꯐꯨꯜ ꯀꯚꯔꯦꯖ ꯑꯣꯟꯈꯤꯕꯗꯣ, ꯑꯗꯨꯒꯨꯝꯕꯅꯦꯕ ꯐꯥꯎꯟꯗꯦꯁꯟꯁꯦ꯫ ꯑꯗꯣ ꯑꯩꯒꯤ ꯑꯣꯏꯅꯗꯤ ꯑꯩ ꯐꯨꯜ ꯀꯚꯔꯦꯖꯁꯦ ꯇꯧꯔꯣꯏꯕꯀꯣ, ꯁꯨꯝ ꯃꯤꯗꯤꯌꯝ ꯑꯣꯏꯅ ꯁꯨꯝ ꯆꯠꯀꯅꯤ꯫ ꯀꯟꯁꯤꯂꯔꯅ ꯁꯤꯒꯤꯁꯦ ꯇꯧꯕ ꯌꯥꯏ, ꯑꯗꯣ ꯑꯩꯒꯤ ꯑꯣꯏꯅꯗꯤꯀꯣ, ꯉꯁꯤꯒꯤ ꯑꯣꯏꯅꯗꯤ ꯐꯥꯎꯟꯗꯦꯁꯟꯁꯤꯅ ꯁꯨꯝ ꯀꯟꯁꯤꯜ ꯇꯧꯈꯤꯕꯗꯨꯒꯤ ꯃꯊꯛꯇꯨꯒ ꯇꯩꯕꯤꯔꯝꯃꯦ꯫ ꯑꯗꯨꯒ ꯐꯖꯅ ꯕ꯭ꯌꯨꯇꯤ ꯕ꯭ꯂꯦꯟꯗꯔ ꯑꯃ ꯂꯧꯔꯒ ꯕ꯭ꯂꯦꯟ ꯇꯧꯊꯣꯛꯆꯔꯦ꯫ ꯑꯗꯨꯒꯤ ꯃꯇꯨꯡꯗꯀꯣ, ꯁꯦꯝ ꯐꯥꯎꯟꯗꯦꯁꯟꯁꯤꯅ ꯁꯨꯝ ꯇꯩꯗꯣꯏꯅꯦꯕꯀꯣ꯫ ꯑꯗꯣ ꯃꯌꯥꯝ, ꯑꯩꯅ ꯍꯥꯏꯖꯈ꯭ꯔꯦꯀꯣ, ꯑꯩꯅ ꯉꯁꯤ ꯖꯍꯥ ꯇꯩꯔꯤꯁꯤꯡꯁꯦꯀꯣ, ꯌꯥꯝ ꯂꯤꯛꯅ ꯇꯧꯅꯀꯣ, ꯑꯣꯚꯔ ꯀꯔꯤꯝ ꯅꯠꯇꯦꯕꯀꯣ꯫ ꯑꯩꯒꯤ ꯐꯦꯁꯀꯤ ꯗꯔꯀꯥꯔ ꯇꯥꯕꯗꯣ ꯑꯗꯨꯗꯪꯗꯅꯦꯕ ꯑꯩꯅ ꯂꯧꯔ ꯇꯩꯔꯤꯁꯦ ꯃꯌꯥꯝ꯫ ꯁꯥꯕ ꯃꯇꯝꯗꯗꯤ ꯃꯌꯥꯝ ꯄ꯭ꯔꯗꯛꯁꯦ ꯈꯔ ꯂꯤꯛꯅ ꯁꯤꯖꯤꯟꯅꯔꯤꯉꯩꯒꯤ ꯍꯦꯟꯅ ꯂꯣꯡ ꯂꯥꯁꯇꯤꯡ ꯑꯣꯏꯍꯜꯂꯤ ꯃꯦꯀꯞꯁꯦ꯫ ꯃꯔꯝ ꯑꯗꯨꯅ ꯃꯌꯥꯝ ꯁꯤꯒꯤꯁꯦ ꯈꯪꯖꯤꯟꯕꯤꯌꯨ꯫ ꯅꯤꯡꯊꯝꯊꯥ ꯃꯇꯝꯗꯗꯤ, ꯑꯗꯨꯒ ꯅꯥꯏꯠ ꯇꯥꯏꯝ ꯃꯇꯝꯗꯗꯤꯀꯣ, ꯁꯨꯝ ꯃꯦꯀꯞꯁꯦ ꯈꯔ ꯁꯨꯝ ꯍꯦꯚꯤ ꯇꯧꯔꯒꯁꯨ ꯀꯩꯝ ꯀꯥꯏꯗꯦꯀꯣ, ꯁꯨꯝ ꯀꯩꯝꯇ ꯑꯗꯨ ꯌꯥꯝ ꯈꯪꯉꯣꯏꯕꯀꯣ꯫ ꯑꯗꯣ ꯀꯥꯂꯦꯟ ꯃꯇꯝꯗꯗꯤ, ꯑꯗꯨꯒ ꯗꯦ ꯇꯥꯏꯝ ꯃꯇꯝꯗꯗꯤꯀꯣ, ꯑꯦꯛꯁꯇ꯭ꯔꯥ ꯑꯩꯈꯣꯏꯅ ꯆꯦꯛꯁꯤꯟꯕꯒꯤ ꯃꯊꯧ ꯇꯥꯏꯌꯦꯕ ꯃꯌꯥꯝ꯫ ꯅꯠꯇ꯭ꯔꯒꯗꯤ ꯌꯦꯡꯕ ꯃꯇꯝꯗ ꯁꯨꯝ ꯑꯇꯥ ꯐꯣꯡꯅꯔꯅꯦꯕꯀꯣ, ꯃꯦꯀꯞꯁꯦ ꯊꯣꯝꯖꯤꯜꯂ ꯂꯥꯛꯑꯦ ꯍꯥꯏꯅꯀꯣ, ꯐꯖꯗꯦꯗꯅꯀꯣ꯫ ꯈꯔ ꯁꯨꯝ ꯅꯦꯆꯔꯦꯜ ꯃꯥꯜꯍꯟꯕꯗꯨꯅ ꯐꯖꯩꯗꯅꯀꯣ꯫ ꯑꯗꯨꯒ ꯕ꯭ꯌꯨꯇꯤ ꯕ꯭ꯂꯦꯟꯗꯔꯅ ꯕ꯭ꯂꯦꯟ ꯇꯧꯕꯤꯌꯨ ꯃꯌꯥꯝ꯫ ꯕ꯭ꯌꯨꯇꯤ ꯕ꯭ꯂꯦꯟꯗꯔꯅ ꯕ꯭ꯂꯦꯟ ꯇꯧꯕꯁꯤꯅ ꯍꯦꯟꯅ ꯑꯃꯨꯛ ꯅꯦꯆꯔꯦꯜ ꯐꯤꯅꯤꯁ ꯑꯣꯏꯒꯅꯤ, ꯑꯗꯨꯒ ꯂꯣꯡ ꯂꯥꯁꯇꯤꯡꯁꯨ ꯑꯣꯏꯒꯅꯤ꯫ ꯃꯌꯥꯝ, ꯉꯁꯤꯒꯤ ꯑꯩꯅ ꯊꯥꯗꯣꯔꯤꯕ ꯑꯥꯏꯁꯦꯗꯣ ꯀꯂꯔꯁꯦꯀꯣ, ꯑꯩꯈꯣꯏꯒꯤ ꯑꯌꯥꯝꯕ ꯑꯥꯎꯠꯐꯤꯠꯀꯣ, ꯑꯌꯥꯝꯕ ꯀꯩꯅꯣ ꯃꯌꯥꯝ, ꯆꯍꯥ ꯃꯆꯨꯒꯤꯀꯣ ꯐꯤꯔꯣꯟ ꯄꯨꯝꯅꯃꯛꯀ ꯂꯣꯏ ꯆꯠꯀꯅꯤ꯫ ꯋꯦꯁꯇꯔꯟꯗ ꯈꯪꯗꯦ, ꯏꯟꯗꯤꯌꯟꯗ ꯈꯪꯗꯦ, ꯆꯍꯥ ꯀꯂꯔꯒꯤ ꯄꯨꯝꯅꯃꯛꯇꯀꯣ ꯕ꯭ꯔꯥꯎꯟ ꯊꯝꯗꯣꯏꯅꯦꯕꯀꯣ ꯃꯌꯥꯝ꯫ ꯕ꯭ꯔꯥꯎꯟꯁꯦ ꯑꯁꯤꯒꯨꯝꯕ ꯀꯂꯔꯅꯦꯕ, ꯍꯥꯏꯕꯗꯤ ꯃꯥꯁꯦ ꯆꯍꯥ ꯃꯆꯨꯒ ꯂꯣꯏꯅꯒ ꯆꯠꯂꯤꯕ, ꯑꯦꯅꯤ ꯀꯂꯔꯒ ꯂꯣꯏꯅꯒ ꯆꯠꯂꯤ꯫ ꯃꯔꯝ ꯑꯗꯨꯅ ꯀꯣ, ꯆꯍꯥ ꯑꯩꯈꯣꯏꯅ ꯀꯟꯐ꯭ꯌꯨꯁ ꯑꯣꯏꯕ ꯃꯇꯝꯗ, ꯉꯁꯤ ꯑꯩꯅ ꯁꯦꯠꯂꯤ ꯗ꯭ꯔꯦꯁꯁꯦ ꯁꯤ ꯃꯆꯨꯅꯤ, ꯀꯔꯝꯕ ꯑꯥꯏꯁꯦꯗꯣ ꯊꯥꯗꯣꯏꯅꯣ ꯈꯪꯉꯛꯇꯕ ꯃꯇꯝꯗꯀꯣ, ꯃꯤꯠ ꯎꯏꯁꯤꯜꯂꯒ ꯕ꯭ꯔꯥꯎꯟ ꯀꯂꯔꯒꯤ ꯊꯥꯕꯤꯌꯨ꯫ ꯕ꯭ꯔꯥꯎꯟ ꯀꯂꯔꯁꯦ ꯂꯣꯏꯅꯒ ꯂꯣꯏ ꯆꯠꯄ ꯀꯂꯔꯅꯦꯕꯀꯣ ꯃꯌꯥꯝ꯫ ꯑꯗꯨꯒ ꯃꯌꯥꯝ, ꯔꯦꯗ ꯁꯦꯠꯂꯛꯄ ꯃꯇꯝꯗ ꯕ꯭ꯔꯥꯎꯟ ꯁꯨꯃꯥꯏꯅ ꯈꯔ ꯁꯣꯐ, ꯁ꯭ꯃꯣꯀꯤ, ꯁꯤꯒꯨꯝꯕ ꯑꯥꯏ ꯃꯦꯀꯞꯁꯦ ꯌꯥꯝ ꯐꯖꯩ ꯃꯌꯥꯝ꯫ ꯀ꯭ꯔꯤꯝ ꯕ꯭ꯂꯁ ꯑꯃ ꯂꯧꯔꯦ, ꯏꯟꯁꯥꯏꯠ ꯀꯣꯁꯃꯦꯇꯤꯛꯀꯤ ꯀ꯭ꯔꯤꯝ ꯕ꯭ꯂꯁꯇꯣ, ꯑꯗꯨꯒꯤꯗꯣ ꯂꯧꯔꯦ꯫ ꯂꯧꯔꯒ ꯀ꯭ꯔꯤꯝ ꯕ꯭ꯂꯁꯁꯤꯅ ꯃꯈꯥ ꯊꯥꯕꯤꯔꯝꯒꯅꯤ, ꯈꯔ ꯁꯨꯝ ꯂꯣꯡ ꯂꯥꯁꯇꯤꯡ ꯑꯣꯏꯅꯕ꯫ ꯃꯌꯥꯝ ꯌꯦꯡꯉꯣ, ꯄ꯭ꯔꯗꯛ ꯂꯧꯔꯤꯁꯤꯡꯁꯦ ꯌꯥꯝ ꯂꯤꯛꯅ ꯂꯧꯕꯅꯤꯀꯣ꯫ ꯑꯗꯨꯒ ꯃꯌꯥꯝ, ꯍꯧꯖꯤꯛ ꯑꯩꯅ ꯃꯣꯕꯥꯏꯜꯁꯤꯗꯀꯣ, ꯀꯦꯃꯦꯔꯥꯁꯤꯗꯗꯤ ꯄ꯭ꯔꯗꯛꯁꯦ ꯍꯦꯟꯅ ꯑꯃꯨꯛ ꯂꯤꯛꯅ ꯎꯔꯝꯒꯅꯦꯕꯀꯣ, ꯕꯠ ꯁꯤꯒꯤꯁꯦ ꯔꯤꯌꯦꯜꯗꯗꯤ ꯁꯨꯝ ꯁꯤꯒꯩ ꯈꯖꯤꯛꯇꯪ ꯀꯂꯔꯁꯦ ꯍꯥꯖꯤꯜꯂꯦ ꯍꯥꯏꯇꯥꯔꯦ ꯃꯌꯥꯝ꯫ ꯑꯗꯨꯁꯨ ꯎꯕꯗ ꯑꯣꯚꯔ ꯑꯣꯚꯔ ꯅꯠꯇꯦ꯫ ꯑꯗꯨꯒ ꯐꯖꯅ ꯕ꯭ꯂꯦꯟ ꯇꯧꯕꯤꯒꯅꯤ ꯃꯌꯥꯝ꯫ ꯌꯦꯡꯉꯣ, ꯕ꯭ꯂꯦꯟ ꯐꯖꯅ ꯇꯧꯔꯤꯉꯩꯒꯤ ꯑꯩꯈꯣꯏꯒꯤ ꯃꯦꯀꯞꯇꯣ ꯅꯦꯆꯔꯦꯜ ꯃꯥꯟꯗꯣꯏꯅꯤ, ꯅꯠꯇ꯭ꯔꯒꯗꯤ ꯃꯔꯥꯡ ꯇꯨꯔꯥꯡꯗꯣꯏꯅꯤꯀꯣ꯫ ꯁꯤꯒꯤꯁꯦ ꯈꯪꯖꯤꯟꯕꯤꯌꯨ꯫ ꯁꯦꯠ ꯇꯧꯕꯒꯤꯗꯃꯛꯇ ꯀꯣꯝꯄꯦꯛ ꯑꯃ ꯂꯧꯔꯦ, ꯏꯟꯁꯥꯏꯠ ꯀꯣꯁꯃꯦꯇꯤꯛꯀꯤ ꯀꯣꯝꯄꯦꯛꯁꯦ꯫ ꯁꯤꯁꯤꯅ ꯐꯖꯅ ꯁꯦꯠ ꯇꯧꯒꯅꯤ꯫ ꯁꯦꯠ ꯇꯧꯕꯁꯦ ꯑꯗꯨꯛꯀꯤ ꯃꯇꯤꯛ ꯃꯔꯨꯅꯤꯀꯣ, ꯍꯧꯖꯤꯛ ꯍꯧꯖꯤꯛꯀꯤ ꯑꯣꯏꯅꯗꯤ ꯀꯥꯂꯦꯟꯒꯤ ꯃꯩꯁꯥ ꯃꯔꯛꯁꯤꯗꯗꯤꯀꯣ꯫ ꯁꯦꯠ ꯇꯧꯕꯁꯤꯅ ꯑꯩꯈꯣꯏꯒꯤ ꯃꯦꯀꯞꯁꯦ ꯃꯥꯅ ꯂꯣꯛ ꯇꯧꯕꯤꯗꯣꯏꯅꯤ꯫ ꯑꯁꯤꯅ ꯂꯣꯡ ꯂꯥꯁꯇꯤꯡ ꯑꯣꯏꯍꯟꯒꯅꯤ꯫ ꯑꯗꯨꯒ ꯑꯩꯈꯣꯏꯒꯤ ꯃꯥꯏꯁꯦ ꯍꯧꯖꯤꯛꯇꯤ ꯂꯪꯈꯠ ꯈꯣꯠꯀꯠꯅ ꯂꯩꯗꯅꯀꯣ, ꯑꯗꯨꯒꯨꯝꯕꯗꯣ ꯃꯥꯅ ꯁ꯭ꯃꯨꯠ ꯑꯣꯏꯊꯍꯟꯕ ꯍꯥꯏꯇꯥꯔꯦ꯫ ꯑꯣꯂꯥꯡ ꯊꯥ ꯃꯇꯝꯗꯗꯤ ꯀꯣꯝꯄꯦꯛꯅ ꯅꯨꯡꯉꯥꯏ, ꯂꯨꯖ ꯄꯥꯎꯗꯔꯗꯒꯤꯀꯣ ꯀꯣꯝꯄꯦꯛꯅ ꯍꯦꯟꯅ ꯑꯃꯨꯛ ꯐꯒꯅꯤ꯫ ꯑꯣꯏꯂꯤ ꯁ꯭ꯀꯤꯟꯒꯤ ꯑꯣꯏꯔꯒꯗꯤ ꯂꯨꯖ ꯄꯥꯎꯗꯔꯗꯒꯤꯀꯣ ꯀꯣꯝꯄꯦꯛꯅ ꯑꯣꯏꯅ ꯁꯤꯖꯤꯟꯅꯕꯤꯌꯨꯀꯣ꯫ ꯍꯧꯖꯤꯛ ꯄꯤꯁꯨꯝ ꯑꯃꯨꯛ ꯌꯦꯛꯂꯅꯤ ꯃꯌꯥꯝ꯫ ꯄꯤꯁꯨꯝꯁꯦ ꯀꯛꯄ ꯈꯣꯠꯄ ꯀꯩꯀꯥ ꯑꯝꯇ ꯇꯧꯔꯣꯏꯕ, ꯃꯔꯝꯗꯤ ꯃꯌꯥꯝ ꯑꯩꯅ ꯍꯥꯏꯔꯦꯀꯣ, ꯉꯁꯤꯒꯤ ꯃꯦꯀꯞꯁꯦ ꯅꯦꯆꯔꯦꯜ ꯑꯣꯏꯅ ꯇꯧꯗꯣꯏꯅꯤꯅ ꯑꯣꯚꯔ ꯑꯣꯚꯔ ꯀꯔꯤꯝꯇ ꯌꯦꯛꯑꯣꯏꯕꯀꯣ꯫ ꯖꯁ ꯑꯩꯒꯤ ꯄꯤꯁꯨꯝꯒꯤ ꯂꯩꯖꯔꯤꯕ ꯁꯦꯞꯇꯨꯒꯤ ꯃꯇꯨꯡ ꯏꯟꯅꯀꯣ, ꯖꯍꯥ ꯑꯍꯥꯡꯕ ꯀꯩꯀꯥꯛꯇꯣ ꯑꯗꯨꯇꯪꯗꯅꯤ ꯃꯦꯟꯁꯤꯟꯗꯣꯏꯁꯦ꯫ ꯆꯞ ꯃꯥꯟꯅꯅ ꯁꯣꯝꯒꯤ ꯄꯤꯁꯨꯝꯗꯁꯨ ꯑꯃꯨꯛ ꯇꯧꯕꯤꯔꯅꯤ꯫ ꯑꯩꯅ ꯂꯧꯔꯤꯕ ꯀꯂꯔꯁꯦ ꯗꯥꯔꯛ ꯕ꯭ꯔꯥꯎꯟ ꯀꯂꯔꯅꯤ ꯃꯌꯥꯝ꯫ ꯕ꯭ꯂꯦꯛ ꯀꯂꯔꯅ ꯀꯩꯗꯧꯅꯨꯡꯗ ꯄꯤꯁꯨꯝ ꯌꯦꯛꯀꯅꯨꯀꯣ꯫ ꯕ꯭ꯂꯦꯛ ꯀꯂꯔ ꯌꯦꯛꯄꯁꯦ ꯑꯩꯈꯣꯏꯒꯤ ꯄꯤꯁꯨꯝꯁꯦ ꯌꯥꯝꯅ ꯍꯥꯖꯤꯜꯂꯒ ꯌꯦꯡꯕ ꯃꯇꯝꯗ ꯍꯥꯏꯗꯤ ꯐꯖꯕ ꯋꯥꯠꯂꯤ꯫ ꯕ꯭ꯔꯥꯎꯟ, ꯗꯥꯔꯛ ꯕ꯭ꯔꯥꯎꯟ ꯑꯗꯨꯒꯨꯝꯕꯅ ꯌꯦꯛꯄꯤꯌꯨ ꯄꯤꯁꯨꯝꯁꯦ꯫ ꯍꯧꯖꯤꯛ ꯑꯥꯏ ꯃꯦꯀꯞꯇ ꯂꯥꯛꯑꯁꯤꯀꯣ꯫ ꯑꯥꯏ ꯃꯦꯀꯞꯁꯦ ꯌꯥꯝ ꯏꯖꯤ ꯑꯣꯏꯗꯣꯏꯅꯤ, ꯌꯦꯡꯕꯤꯔꯣ꯫ ꯑꯍꯥꯟꯕꯗ ꯕ꯭ꯂꯦꯛ ꯀꯥꯖꯜ ꯑꯃ ꯂꯧꯔꯦ꯫ ꯀꯥꯖꯜ ꯑꯃ ꯂꯧꯔꯒ ꯁꯨꯃꯥꯏꯅ ꯂꯥꯏꯅꯔ ꯌꯦꯛꯑꯅꯤꯀꯣ꯫ ꯖꯁ ꯁꯤꯒꯤꯁꯦ ꯄꯨꯔꯥ ꯄꯔꯐꯦꯛ ꯂꯥꯏꯅꯔ ꯑꯃ ꯌꯦꯛꯄꯒꯤ ꯗꯔꯀꯥꯔ ꯇꯥꯗꯦ꯫ ꯖꯁ ꯁꯨꯃꯥꯏꯅ ꯔꯐꯂꯤ ꯑꯣꯏꯅꯀꯣ, ꯁꯨꯃꯥꯏꯅ ꯁꯨꯝ ꯌꯦꯛꯄꯤꯔꯝꯃꯣ ꯃꯤꯠ ꯃꯊꯛꯇ꯫ ꯑꯗꯨꯒꯤ ꯃꯇꯨꯡꯗ ꯁꯤꯒꯤ ꯑꯩꯅ ꯎꯠꯆꯔꯤꯕ ꯕ꯭ꯔꯥꯎꯟ ꯀꯂꯔꯁꯦ, ꯁꯤꯒꯤꯁꯦ ꯕ꯭ꯔꯥꯎꯟ ꯀꯂꯔꯁꯦ ꯂꯧꯔꯅꯤ꯫ ꯂꯧꯔꯒ ꯁ꯭ꯃꯁ ꯇꯧꯗꯣꯏꯅꯤꯀꯣ꯫ ꯁꯨꯃꯥꯏꯅ ꯁ꯭ꯃꯁ ꯇꯧꯕꯁꯤꯅ ꯀꯩ ꯇꯧꯏ ꯍꯥꯏꯕꯗ ꯃꯌꯥꯝ, ꯑꯩꯈꯣꯏꯒꯤ ꯑꯥꯏ ꯁꯦꯗꯣ ꯑꯃꯗꯤ ꯖꯍꯥ ꯀꯥꯖꯜ ꯊꯥꯔꯤꯁꯤꯡꯁꯦꯀꯣ, ꯌꯥꯝ ꯂꯣꯡ ꯂꯥꯁꯇꯤꯡ ꯑꯣꯏꯍꯟꯕ ꯃꯥꯅꯀꯣ꯫ ꯄꯥꯎꯗꯔꯅ ꯍꯧꯖꯤꯛꯀꯤ ꯀꯥꯖꯜꯁꯤꯗꯤ ꯀ꯭ꯔꯤꯝ, ꯍꯥꯏꯗꯤ ꯁꯨꯝ ꯀ꯭ꯔꯤꯝ ꯍꯥꯏꯇꯥꯔꯦꯀꯣ, ꯀ꯭ꯔꯤꯝꯒꯤ ꯀꯩꯅꯣꯗ ꯂꯥꯛꯏꯅꯦꯕ ꯃꯣꯏꯁꯦꯀꯣ, ꯀ꯭ꯔꯤꯝꯒꯤ ꯐꯣꯝꯗ ꯂꯥꯛꯏꯅꯦꯕꯀꯣ꯫ ꯃꯔꯝ ꯑꯗꯨꯅ ꯄꯥꯎꯗꯔꯁꯤꯅ ꯁꯨꯃꯥꯏꯅ ꯁ꯭ꯃꯁ ꯇꯧꯈꯤꯕ ꯇꯥꯔꯒꯗꯤ ꯃꯥꯁꯦ ꯄꯨꯔꯥ ꯂꯣꯛ ꯇꯧꯕꯤꯔꯅꯦꯕꯀꯣ, ꯂꯣꯡ ꯂꯥꯁꯇꯤꯡ ꯑꯣꯏꯍꯜꯂꯅꯤ꯫ ꯑꯗꯨꯒ ꯍꯧꯖꯤꯛꯇꯤ ꯀꯥꯂꯦꯟꯅꯤꯅ ꯃꯌꯥꯝ ꯀꯥꯖꯜ ꯌꯦꯛꯄ ꯃꯇꯝꯗ ꯀꯥꯖꯜꯁꯦ ꯆꯣꯝꯊꯣꯔꯛꯄ ꯑꯃ ꯑꯃ ꯃꯌꯥꯝ ꯌꯥꯎꯕꯅꯦꯕ꯫ ꯑꯗꯨꯒꯤꯗꯣ ꯁꯤꯒꯤ ꯁꯨꯃꯥꯏꯅ ꯁ꯭ꯃꯁ ꯇꯧꯈꯤꯕ ꯇꯥꯔꯒꯗꯤ ꯑꯗꯨꯒꯨꯝꯕ ꯄ꯭ꯔꯣꯕ꯭ꯂꯦꯝꯗꯣ ꯂꯩꯔꯔꯣꯏ꯫ ꯑꯗꯨꯒ ꯌꯦꯡꯕ ꯃꯇꯝꯗꯁꯨ ꯑꯩꯈꯣꯏꯒꯤ ꯍꯥꯖꯤꯜꯂ ꯃꯨꯁꯤꯟ ꯃꯨꯟ ꯂꯩꯕꯗꯣ ꯌꯦꯡꯕ ꯃꯇꯝꯗꯁꯨ ꯈꯔ ꯐꯖꯗꯦꯗꯅꯀꯣ꯫ ꯁꯨꯃꯥꯏꯅ ꯕ꯭ꯂꯦꯟ ꯇꯧꯕꯤꯔꯝꯕꯁꯤꯅ, ꯁ꯭ꯃꯁ ꯇꯧꯕꯤꯔꯝꯕꯁꯤꯅ ꯈꯔ ꯁꯨꯝ ꯌꯦꯡꯕ ꯃꯇꯝꯗ ꯁꯣꯐ ꯂꯨꯛ ꯑꯃ ꯐꯪꯕ ꯍꯦꯜꯂꯤ꯫ ꯍꯧꯖꯤꯛꯀꯤ ꯀꯂꯔꯗꯨꯅꯤꯀꯣ ꯃꯌꯥꯝ, ꯑꯩꯅ ꯎꯠꯆꯈꯤꯕ ꯗꯥꯔꯛ ꯀꯂꯔꯗꯣ ꯂꯧꯔꯒ ꯍꯟꯖꯤꯟ ꯍꯟꯖꯤꯟ ꯇꯩꯕꯅꯤ꯫ ꯑꯗꯨꯒꯤ ꯃꯇꯨꯡꯗ ꯍꯧꯖꯤꯛ ꯁꯦꯀꯦꯟ ꯀꯂꯔꯁꯦ ꯁꯤꯒꯤꯁꯦ ꯂꯧꯔꯦ꯫ ꯑꯍꯥꯟꯕ ꯇꯩꯈꯤꯕꯗꯣ ꯗꯥꯔꯛ ꯀꯂꯔꯅꯤꯀꯣ꯫ ꯌꯦꯡꯉꯣ ꯃꯌꯥꯝ, ꯃꯤꯠꯀꯤ ꯃꯈꯥꯔꯣꯝꯗ ꯗꯥꯔꯛ, ꯑꯗꯨꯒ ꯃꯊꯛꯂꯣꯝꯗ ꯀꯥꯈꯠꯂꯤꯉꯩ ꯂꯥꯏꯠ ꯀꯂꯔ ꯁꯤꯖꯤꯟꯅꯗꯣꯏꯅꯤ꯫ ꯁꯤꯒꯤꯁꯦ ꯈꯪꯖꯤꯟꯕꯤꯌꯨꯀꯣ, dark to light, light to dark, ꯑꯗꯨꯃꯥꯏꯅ ꯇꯧꯅ ꯇꯧꯗꯣꯏꯅꯤ ꯑꯥꯏ ꯃꯦꯀꯞꯁꯦ꯫ ꯍꯧꯖꯤꯛꯀꯤ ꯀꯂꯔꯗꯣ ꯂꯧꯔꯅꯤ, ꯂꯧꯔꯒ ꯁꯤꯗ ꯑꯩꯅ ꯇ꯭ꯔꯥꯟꯖꯤꯁꯟ ꯀꯂꯔ ꯑꯣꯏꯅꯁꯨ ꯁꯤꯖꯤꯟꯅꯔꯦ꯫ ꯑꯗꯨꯒ ꯑꯃꯨꯛꯀ ꯍꯟꯅꯀꯣ ꯑꯩ ꯍꯧꯖꯤꯛ ꯑꯍꯥꯟꯕ ꯇꯩꯈꯤꯕ ꯕ꯭ꯔꯥꯎꯟ ꯀꯂꯔꯗꯣ, ꯈꯔ ꯗꯥꯔꯛ ꯑꯣꯏꯁꯟꯕ ꯕ꯭ꯔꯥꯎꯟ ꯀꯂꯔꯗꯣ ꯂꯧꯔꯦ꯫ ꯂꯧꯔꯒꯀꯣ ꯁꯨꯃꯥꯏꯅ ꯇꯞꯄꯤ ꯇꯞꯄꯤ ꯇꯧꯅ ꯑꯃꯨꯛꯀ ꯑꯩꯈꯣꯏꯒꯤ ꯀ꯭ꯔꯤꯁ ꯂꯥꯏꯟ ꯂꯩꯔꯤꯁꯦ, ꯀ꯭ꯔꯤꯁ ꯂꯥꯏꯟ ꯃꯤꯠꯅ ꯐꯣꯜ ꯇꯧꯔꯛꯄ ꯖꯒꯥꯗꯣ ꯑꯗꯨꯐꯥꯎ ꯁꯨꯃꯥꯏꯅ ꯇꯩꯕꯤꯔꯝꯒꯅꯤ꯫ ꯃꯌꯥꯝ ꯌꯦꯡꯉꯣ, ꯀꯂꯔꯁꯦ ꯑꯍꯥꯟꯕꯗꯩꯀꯣ ꯇꯛ ꯂꯥꯎꯅ ꯀꯂꯔꯁꯦ ꯂꯧꯔꯒ ꯇꯩꯁꯟꯗꯣꯏ ꯅꯠꯇꯦꯀꯣ꯫ ꯈꯖꯤꯛ ꯈꯖꯤꯛ ꯂꯧꯅꯀꯣ, ꯀꯂꯔꯒꯤ ꯑꯩꯈꯣꯏꯒꯤ ꯈꯖꯤꯛ ꯈꯖꯤꯛ ꯇꯧꯔꯒ, ꯍꯥꯏꯕꯗꯤ ꯀꯂꯔꯒꯤ ꯏꯟꯇꯦꯟꯁꯤꯇꯤꯗꯣ ꯃꯥꯅ ꯁꯨꯝ ꯍꯦꯟꯒꯠꯍꯟꯗꯣꯏꯅꯦꯕꯀꯣ꯫ ꯑꯩꯈꯣꯏꯅ ꯗꯛ ꯂꯥꯎꯅ ꯑꯍꯥꯕ ꯑꯃ ꯂꯧꯔꯒ ꯁꯨꯝ ꯇꯩꯁꯟꯗꯕꯤꯗ ꯂꯥꯏꯠ ꯂꯥꯏꯠ ꯂꯥꯏꯠꯇꯒꯤ ꯁꯨꯝ ꯍꯧꯔ ꯍꯧꯔ ꯗꯥꯔꯛꯇ ꯆꯠꯄꯤꯌꯣꯕꯀꯣ꯫ ꯂꯥꯏꯠ ꯇꯨ ꯗꯥꯔꯛ ꯀꯣ ꯃꯌꯥꯝ꯫ ꯑꯩꯅ ꯉꯥꯡꯕꯗ ꯁꯣꯏꯔꯒꯁꯨ ꯚꯤꯗꯤꯑꯣ ꯁꯨꯝ ꯌꯦꯡꯕꯤꯔꯣ꯫ ꯑꯗꯨꯒ ꯃꯌꯥꯝ ꯍꯧꯖꯤꯛ ꯑꯔꯣꯏꯕꯗꯀꯣ ꯐꯖꯅ ꯇꯧꯅ ꯕ꯭ꯂꯦꯟ ꯇꯧꯊꯣꯛꯆꯔꯦ꯫ ꯑꯗꯨꯒ ꯁꯤꯗ ꯁꯨꯝ ꯂꯣꯏꯔꯦ ꯑꯥꯏ ꯃꯦꯀꯞꯁꯦ꯫ ꯃꯤꯠ ꯃꯈꯥꯗ ꯇ꯭ꯔꯥꯟꯖꯤꯁꯟꯗ ꯇꯩꯈꯤꯕ ꯂꯥꯏꯠ ꯕ꯭ꯔꯥꯎꯟ ꯀꯂꯔꯗꯣ ꯂꯧꯔꯦ꯫ ꯂꯧꯔꯒ ꯇꯩꯕꯤꯔꯝꯃꯦ꯫ ꯑꯗꯨꯒ ꯀꯣꯔꯅꯔ ꯔꯣꯝꯗꯅ ꯈꯖꯤꯛꯇꯪ ꯗꯥꯔꯛ ꯀꯂꯔꯗꯣ ꯇꯩꯕꯤꯔꯝꯃꯦ꯫ ꯑꯗꯨꯒ ꯀ꯭ꯂꯤꯟ ꯕ꯭ꯔꯁ ꯑꯃ ꯂꯧꯔꯒ ꯐꯖꯅ ꯑꯃꯨꯛꯀ ꯕ꯭ꯂꯦꯟ ꯇꯧꯊꯣꯛꯆꯔꯦ꯫ ꯃꯔꯥꯡ ꯃꯔꯥꯡꯅ ꯑꯃ ꯑꯃ ꯖꯍꯥꯗ ꯍꯥꯔꯁ ꯑꯣꯏꯅ ꯀꯂꯔꯁꯤꯡꯁꯦ ꯑꯃꯠꯇ ꯂꯩꯇꯅꯕ ꯍꯥꯏꯗꯨꯅ꯫ ꯍꯧꯖꯤꯛ ꯇꯧꯔꯤꯁꯦ ꯃꯌꯥꯝ ꯕ꯭ꯂꯁ, ꯕ꯭ꯂꯁꯁꯤꯁꯨ ꯌꯥꯝꯅ ꯄꯥꯟ ꯇꯧꯅ ꯊꯥꯗꯣꯏꯅꯤ꯫ ꯑꯍꯥꯟꯕ ꯇꯩꯈꯤꯕ ꯕ꯭ꯂꯁꯇꯣ ꯍꯧꯖꯤꯛ ꯂꯣꯏ ꯃꯥꯡꯈ꯭ꯔꯦ ꯃꯦꯀꯞ ꯇꯧ ꯂꯣꯏꯔꯛꯄꯗꯀꯣ꯫ ꯑꯗꯨꯅ ꯍꯧꯖꯤꯛ ꯃꯊꯛꯁꯤꯗ ꯁꯨꯃꯥꯏꯅ ꯈꯖꯤꯛꯇꯪ ꯇꯩꯔꯝꯒꯅꯤ꯫ ꯑꯗꯣ ꯃꯌꯥꯝ ꯑꯩꯅ ꯃꯃꯥꯡꯗꯁꯨ ꯄꯟꯖꯈ꯭ꯔꯦꯀꯣ, ꯃꯣꯕꯥꯏꯜꯁꯤꯒꯗꯤꯀꯣ ꯕ꯭ꯂꯁꯁꯦ ꯌꯦꯡꯉꯣ ꯑꯃꯠꯇꯕꯨ ꯎꯗ꯭ꯔꯦꯕ, ꯑꯇꯩꯗ ꯑꯗꯨꯃꯥꯏꯅ ꯇꯧꯔꯦ꯫ ꯕꯠ ꯁꯤꯒꯤꯁꯦ ꯔꯤꯌꯦꯜ ꯍꯧꯖꯤꯛꯀꯣ ꯐꯦꯁ ꯇꯨ ꯐꯦꯁ ꯌꯦꯡꯉꯛꯄ ꯃꯇꯝꯗꯗꯤ ꯁꯨꯝ ꯅꯦꯆꯔꯦꯜ ꯃꯥꯜꯂꯒ ꯁꯨꯝ ꯇꯩ ꯍꯥꯏꯅ ꯁꯨꯝ ꯀꯩꯅꯣ ꯇꯧꯋꯦ, ꯁꯨꯝ ꯐꯖꯩ ꯍꯥꯏꯇꯥꯔꯦ ꯃꯌꯥꯝ꯫ ꯍꯧꯖꯤꯛ ꯂꯤꯞꯁꯇꯤꯛꯀꯤꯗꯃꯛꯇ ꯁꯤꯒꯤ ꯏꯟꯁꯥꯏꯠ ꯀꯣꯁꯃꯦꯇꯤꯛꯀꯤ ꯖꯣꯏꯐꯨꯜꯁꯦ, ꯕ꯭ꯔꯥꯎꯟ ꯀꯂꯔꯁꯦ, ꯁꯤꯒꯤꯁꯦ ꯇꯩꯔꯦ꯫ ꯔꯦꯗꯀ ꯕ꯭ꯔꯥꯎꯟꯒꯗꯤ ꯌꯥꯝꯅ ꯐꯖꯩ꯫ ꯑꯗꯣ ꯂꯣꯏꯁꯤꯜꯂꯛꯄꯗꯀꯣ ꯍꯧꯖꯤꯛ ꯁꯤꯒꯤ ꯕ꯭ꯔꯣꯟꯖꯔ ꯑꯃ ꯂꯧꯔꯦꯀꯣ꯫ ꯕ꯭ꯔꯣꯟꯖꯔꯁꯦ ꯑꯃ ꯂꯧꯔꯒ ꯁꯨꯝ ꯍꯥꯏꯔꯞ ꯍꯥꯏꯔꯞꯀ ꯅꯥꯜꯂꯝꯒꯅꯤꯀꯣ꯫ ꯀꯔꯤꯝ ꯗꯥꯔꯛ ꯅꯠꯇꯦ ꯃꯌꯥꯝ, ꯚꯤꯗꯤꯑꯣꯁꯦ ꯁꯨꯝ ꯌꯦꯡꯉꯣ꯫ ꯍꯥꯏꯔꯞ ꯍꯥꯏꯔꯞꯀ ꯁꯨꯃꯥꯏꯅ ꯁꯨꯝ ꯅꯥꯜꯂꯝꯒꯅꯤ꯫ ꯕ꯭ꯔꯣꯟꯖꯔꯁꯤꯅ ꯑꯩꯈꯣꯏꯒꯤ ꯁꯟ ꯀꯤꯁ ꯏꯐꯦꯛ ꯑꯃꯁꯨ ꯄꯤꯕꯤꯔꯅꯤ, ꯑꯗꯨꯒ ꯑꯩꯈꯣꯏꯒꯤ ꯃꯥꯏꯁꯦꯀꯣ ꯁꯦꯞ, ꯍꯥꯏꯗꯤ ꯀꯣꯟꯇꯣꯔ ꯁꯨꯃꯥꯏꯅ ꯁꯨꯝ ꯁꯤꯖꯤꯟꯅꯔꯦ ꯍꯥꯏꯕꯁꯤꯅ ꯁꯦꯞ ꯑꯃꯁꯨ ꯁꯨꯝ ꯄꯤꯕꯤꯔꯅꯤ꯫ ꯃꯁꯀꯔꯥ ꯇꯩꯕ ꯀꯥꯎꯕꯤꯒꯅꯨ, ꯑꯩ ꯐꯣꯜꯁ ꯑꯥꯏꯂꯦꯁ ꯀꯩꯀꯥ ꯑꯝꯇ ꯍꯥꯞꯄꯣꯏꯕꯀꯣ꯫ ꯑꯗꯨꯒ ꯃꯌꯥꯝ ꯉꯁꯤꯁꯦꯀꯣ ꯃꯇꯝꯁꯨ ꯌꯥꯝ ꯂꯩꯇꯕ, ꯉꯁꯤꯇ ꯅꯠꯇꯦ ꯃꯌꯥꯝ, ꯖꯍꯥꯠ ꯆꯠꯊꯣꯛ ꯈꯣꯠꯇꯣꯛꯄꯗꯒꯤꯁꯦ ꯃꯇꯝꯁꯦ ꯍꯥꯏꯗꯤ ꯍꯦꯛꯇ ꯅꯪꯅꯗꯕꯗꯣ ꯑꯣꯏꯌꯦꯕꯀꯣ꯫ ꯄꯨꯡ 1, ꯍꯣꯏ, ꯄꯨꯡ 1ꯗꯤ ꯁꯨꯝ ꯑꯩꯉꯣꯟꯗ ꯃꯇꯝ ꯂꯩ, ꯄꯨꯡ 1ꯗꯒꯤ ꯍꯦꯟꯅ ꯃꯇꯝ ꯂꯩꯇꯦꯕ ꯑꯩꯉꯣꯟꯗ꯫ ꯑꯗꯣ ꯑꯩꯒꯤ ꯉꯁꯤꯒꯤ ꯃꯦꯀꯞꯁꯦ ꯑꯩꯅ ꯄꯨꯡꯈꯥꯏ ꯑꯃꯒꯤ ꯃꯅꯨꯡꯗ ꯇꯧꯈꯤꯕ ꯃꯦꯀꯞꯅꯤ꯫ ꯍꯧꯖꯤꯛ ꯃꯁꯀꯔꯥ ꯑꯃ ꯂꯧꯔꯦ, ꯃꯁꯀꯔꯥ ꯑꯃ ꯂꯧꯔ ꯐꯖꯅ ꯇꯩꯕꯤꯔꯝꯃꯅꯤ꯫ ꯐꯣꯜꯁ ꯑꯥꯏꯂꯦꯁ ꯀꯩꯀꯥ ꯑꯝꯇ ꯇꯩꯔꯣꯏ꯫ ꯍꯧꯖꯤꯛ ꯇꯧꯔꯤꯁꯦ ꯐꯥꯎꯟꯗꯦꯁꯟꯅꯤ꯫ ꯐꯥꯎꯟꯗꯦꯁꯟ ꯅꯥꯀꯣꯡ ꯑꯃꯗꯤ ꯉꯛꯁꯝꯗ ꯇꯩꯕ ꯀꯥꯎꯕꯤꯒꯅꯨꯀꯣ꯫ ꯑꯩ ꯃꯦꯀꯞꯀꯤ ꯄꯨꯡꯂꯣꯏ ꯂꯣꯏꯕꯗ ꯁꯤꯒꯤꯁꯦ ꯑꯗꯨꯝ ꯇꯧꯋꯦꯕꯀꯣ ꯃꯌꯥꯝ꯫ ꯑꯗꯣ ꯃꯌꯥꯝ, ꯃꯦꯀꯞꯁꯦ ꯁꯤꯗ ꯁꯨꯝ ꯂꯣꯏꯔꯦ꯫ ꯕꯤꯟꯗꯤ ꯑꯃ ꯅꯝꯁꯤꯜꯂ ꯂꯥꯛꯆꯔꯦ꯫ ꯑꯗꯨꯒ ꯁꯦꯠꯇꯤꯡ ꯁ꯭ꯄ꯭ꯔꯦ ꯆꯥꯏꯕꯁꯦ ꯀꯥꯎꯕꯤꯒꯅꯨ꯫ ꯁꯤꯅꯅꯦꯕ ꯑꯩꯈꯣꯏꯒꯤ ꯃꯦꯀꯞꯁꯦ ꯂꯣꯡ ꯂꯥꯁꯇꯤꯡ ꯑꯣꯏꯍꯟꯗꯣꯏꯁꯦ꯫ ꯑꯗꯨꯅ ꯁꯤꯒꯤ ꯁ꯭ꯇꯦꯞꯁꯦ ꯍꯧꯖꯤꯛ ꯁ꯭ꯀꯤꯞ ꯇꯧꯕ ꯌꯥꯗꯦꯀꯣ ꯑꯣꯂꯥꯡ ꯊꯥ ꯃꯇꯝꯗ꯫ ꯅꯠꯇ꯭ꯔꯒꯗꯤ ꯃꯌꯥꯝ, ꯃꯦꯀꯞꯇꯣ ꯀꯩꯁꯨ ꯁ꯭ꯇꯦ ꯑꯣꯏꯔꯣꯏꯀꯣ꯫ ꯐꯖꯅ ꯆꯥꯏꯕꯤꯒꯅꯤꯀꯣ, ꯀꯟꯖꯨꯁꯤ ꯇꯧꯕꯤꯒꯅꯨ, ꯐꯖꯅ ꯆꯥꯏꯕꯤꯌꯨ꯫ ꯑꯗꯨꯒ ꯁꯦꯠꯇꯤꯡ ꯁ꯭ꯄ꯭ꯔꯦ ꯆꯥꯏꯕ ꯃꯇꯝꯗ ꯑꯩꯈꯣꯏꯒꯤ ꯌꯥꯝꯅ ꯅꯛꯁꯟꯅ ꯆꯥꯏꯕꯤꯒꯅꯣꯕꯀꯣ꯫ ꯅꯛꯁꯟꯅ ꯆꯥꯏꯔꯒꯗꯤ ꯃꯦꯀꯞꯇꯣ ꯅꯛꯁꯜꯂꯗꯤ ꯃꯌꯥꯝ ꯈꯟꯅ ꯌꯦꯡꯉꯣ, ꯅꯛꯁꯟꯅ ꯀꯥꯞꯁꯟꯕ ꯇꯥꯔꯗꯤ ꯀꯣꯛꯊꯔꯛꯄꯒꯤꯁꯨ ꯆꯥꯟꯁ ꯂꯩꯀꯣ꯫ ꯈꯖꯤꯛꯇꯪ ꯂꯥꯞꯇꯛ ꯇꯧꯅ ꯆꯥꯏꯕꯤꯌꯨ꯫ ꯍꯧꯖꯤꯛ ꯇꯧꯔꯤꯁꯦꯀꯣ, ꯑꯩ ꯍꯥꯏꯂꯥꯏꯇꯔ ꯀꯩꯀꯥ ꯑꯝꯇ ꯇꯧꯈꯤꯗꯦꯀꯣ꯫ ꯏꯟꯅꯔ ꯀꯣꯔꯅꯔꯗꯀꯣ ꯍꯥꯏꯂꯥꯏꯇꯔ ꯒꯣꯜꯗꯟ ꯀꯂꯔꯒꯤ ꯑꯃ ꯂꯧꯔꯦ, ꯑꯗꯨꯒ ꯑꯣꯟꯂꯤ ꯏꯟꯅꯔ ꯀꯣꯔꯅꯔꯗ ꯍꯥꯏꯂꯥꯏꯠ ꯈꯖꯤꯛꯇꯪ ꯍꯥꯞꯄꯤꯔꯝꯒꯅꯤ꯫ ꯁꯤꯅ ꯑꯩꯈꯣꯏꯒꯤ ꯃꯤꯠꯁꯦ ꯌꯦꯡꯉꯛꯄ ꯃꯇꯝꯗ ꯈꯔ ꯁꯨꯝ ꯂꯥꯎꯊꯣꯛꯍꯟꯕ, ꯐ꯭ꯔꯦꯁ ꯑꯣꯏꯊꯣꯛꯍꯟꯕꯀꯣ꯫ ꯁꯤꯗ ꯁꯨꯝ ꯂꯣꯏꯔꯦ ꯃꯌꯥꯝ ꯉꯁꯤ ꯑꯩꯒꯤ ꯃꯦꯀꯞꯁꯦ꯫ ꯑꯗꯨꯒ ꯃꯌꯥꯝ, ꯃꯇꯝꯁꯦ ꯄꯨꯔꯥ ꯑꯩꯒꯤ ꯆꯠꯄꯒꯤ ꯇꯥꯏꯃꯤꯡꯗꯣꯀꯣ ꯌꯧꯕꯒꯤ ꯃꯔꯝꯅꯀꯣ ꯑꯩꯁꯦ ꯐꯥꯏꯅꯦꯜ ꯂꯨꯛ ꯀꯔꯤ ꯀꯥꯁꯦ ꯐꯖꯅ ꯑꯩ ꯎꯍꯟꯕ ꯉꯝꯖꯍꯧꯗ꯭ꯔꯦꯀꯣ ꯃꯌꯥꯝ꯫ ꯑꯗꯣ ꯁꯨꯝ ꯂꯣꯏꯁꯤꯜꯂꯛꯄ ꯌꯦꯡꯉꯣ꯫ ꯑꯗꯣ ꯂꯤꯞꯁꯇꯤꯛ ꯀꯂꯔꯁꯦ ꯃꯌꯥꯝ, ꯑꯩꯅ ꯈꯖꯤꯛꯇꯪ ꯔꯦꯗ ꯀꯂꯔ ꯈꯖꯤꯛꯇꯪ ꯑꯦꯗ ꯇꯧꯁꯟꯈ꯭ꯔꯦꯀꯣ꯫ ꯈꯖꯤꯛꯇꯪ ꯕ꯭ꯔꯥꯏꯠ, ꯃꯥꯏꯁꯦ ꯈꯖꯤꯛꯇꯪ ꯍꯥꯏꯗꯤ ꯕ꯭ꯔꯥꯏꯠ ꯑꯣꯏꯊꯣꯛꯍꯟꯕꯒꯤꯗꯃꯛꯇꯀꯣ ꯁꯤ ꯀꯂꯔꯁꯦ ꯌꯨꯁ ꯇꯧꯔꯦ ꯃꯌꯥꯝ꯫ ꯑꯗꯨꯒ ꯁꯝꯁꯦ ꯈꯖꯤꯛꯇꯪ ꯁꯣꯐ ꯀꯔꯜ ꯇꯧꯔ ꯂꯥꯛꯑꯦ꯫ ꯁꯤꯅꯤ ꯃꯌꯥꯝ ꯉꯁꯤꯒꯤ ꯐꯥꯏꯅꯦꯜ ꯂꯨꯛ꯫ I hope ꯃꯌꯥꯝ ꯉꯁꯤ ꯑꯩꯒꯤ ꯃꯦꯀꯞ ꯂꯨꯛꯁꯦ ꯄꯥꯝꯕꯤꯔꯝꯒꯅꯤ ꯍꯥꯏꯅ ꯈꯟꯖꯩ꯫ ꯀꯩꯒꯨꯝꯕ ꯄꯥꯝꯕꯤꯔꯝꯕ ꯇꯥꯔꯒꯗꯤ ꯚꯤꯗꯤꯑꯣ ꯑꯁꯤꯕꯨ ꯂꯥꯏꯛ ꯇꯧꯕꯤꯔꯝꯃ ꯆꯠꯂꯣ, ꯑꯗꯨꯒ ꯆꯦꯅꯦꯜ ꯑꯁꯤꯗ ꯆꯪꯕꯤꯔꯛꯄ ꯑꯣꯏꯔꯒꯅ, ꯑꯅꯧꯕ ꯆꯪꯕꯤꯔꯛꯄ ꯑꯣꯏꯔꯒꯅ ꯁꯕꯁꯀ꯭ꯔꯥꯏꯕꯁꯨ ꯇꯧꯕꯤꯔꯝꯃꯣ, ꯑꯗꯨꯒ ꯁꯤꯌꯔꯁꯨ ꯇꯧꯕꯤꯌꯨ꯫ ꯀꯩꯒꯨꯝꯕ ꯄꯥꯝꯃꯦꯅ ꯈꯟꯕ ꯇꯥꯔꯒꯗꯤ꯫ ꯉꯁꯤꯒꯤꯗꯤ ꯃꯇꯥꯡ ꯑꯁꯤꯗ ꯚꯤꯗꯤꯑꯣ ꯑꯁꯤ ꯁꯨꯝ ꯂꯣꯏꯁꯤꯟꯖꯔꯒꯦ꯫ ꯕꯥꯏ ꯕꯥꯏ꯫